ꯄꯤꯛꯂ ꯄꯤꯛꯂꯕ ꯋꯥꯍꯩꯗ, ꯀꯔꯤꯁꯨ ꯂꯩꯇꯕ ꯋꯥꯍꯩꯗ ꯄꯪꯁꯥꯎꯇ ꯁꯥꯎꯒꯟꯕ, ꯁꯥꯎꯕꯕꯨ ꯐꯥꯗꯕ ꯉꯝꯗꯕ ꯃꯤꯑꯣꯏ ꯑꯁꯦ ꯂꯤꯛꯂꯥꯏꯒ ꯆꯞ ꯃꯥꯟꯅꯩ꯫ ꯑꯗꯨꯒ ꯄꯤꯛꯂ ꯄꯤꯛꯂꯕ ꯋꯥꯍꯩꯗ, ꯀꯔꯤꯁꯨ ꯂꯩꯇꯕ ꯋꯥꯍꯩꯗ ꯁꯥꯎꯕꯕꯨ ꯐꯥꯗꯔꯒ, ꯋꯥꯍꯩꯗꯨꯕꯨ ꯐꯖꯅ ꯏꯪꯅ ꯇꯞꯅ ꯃꯨꯟꯅ ꯇꯥꯔꯒ, ꯃꯇꯝ ꯄꯨꯝꯕꯗ ꯏꯪꯊꯅ ꯂꯩꯕ ꯉꯝꯕ ꯃꯤꯑꯣꯏ ꯑꯁꯦ ꯃꯅꯤꯒ ꯆꯞ ꯃꯥꯟꯅꯩ꯫ ꯉꯁꯤꯒꯤ ꯋꯥꯔꯤ ꯑꯁꯤ ꯍꯧꯗ꯭ꯔꯤꯉꯩꯗ ꯈꯪꯃꯤꯟꯅꯁꯤ ꯑꯩꯈꯣꯏ꯫ ꯑꯩꯒꯤ ꯚꯤꯗꯤꯑꯣꯒꯤ ꯁ꯭ꯀ꯭ꯔꯤꯟ ꯑꯁꯤꯗ ꯎꯕꯤꯔꯤꯕ ꯄꯣꯠꯁꯛ ꯑꯁꯤ ꯑꯩꯈꯣꯏꯒꯤ ꯃꯩꯇꯩꯂꯣꯟꯗ ꯀꯔꯤ ꯀꯧꯕꯒꯦ, ꯑꯗꯨꯒ ꯀꯅꯥ ꯀꯅꯥ ꯃꯁꯤ ꯁꯤꯖꯤꯟꯅꯔꯛꯄꯒꯦ ꯍꯥꯏꯕ ꯀꯃꯦꯟ ꯁꯦꯛꯁꯟꯗ ꯀꯃꯦꯟ ꯇꯧꯗꯨꯅ ꯇꯥꯛꯄꯤꯔꯛꯎ꯫ ꯉꯁꯤꯒꯤ ꯋꯥꯔꯤ ꯑꯁꯦ ꯑꯩꯈꯣꯏꯒꯤ ꯁꯅꯥ ꯂꯨꯄꯥ ꯃꯅꯤ ꯃꯨꯛꯇꯥ ꯂꯂꯣꯟꯕ ꯅꯨꯄꯥ ꯑꯃꯒꯤ ꯋꯥꯔꯤꯅꯤ꯫ ꯃꯥꯅ ꯃꯥꯒꯤ ꯕꯦꯒꯇ ꯑꯩꯈꯣꯏꯒꯤ ꯑꯁꯦꯡꯕ ꯃꯅꯤ ꯑꯃꯒ ꯁꯦꯡꯗꯕ ꯃꯅꯤ ꯑꯃꯒ ꯄꯨꯔꯒ ꯇꯥꯏꯕꯪ ꯄꯨꯝꯕꯁꯦ ꯀꯣꯏꯔꯝꯃꯤ꯫ ꯈꯨꯟꯅꯥꯏ ꯄꯨꯝꯕ ꯀꯣꯏꯔꯛꯄꯁꯤꯗ ꯃꯥꯒꯤ ꯃꯈꯨꯠꯇ ꯂꯩꯔꯤꯕ ꯃꯅꯤ ꯑꯅꯤ ꯑꯁꯦ ꯑꯁꯦꯡꯕ ꯑꯃꯁꯨꯡ ꯁꯦꯡꯗꯕꯁꯦ ꯀꯅꯥ ꯑꯃꯠꯇꯅ ꯍꯥꯏꯕ ꯉꯝꯗꯦ꯫ ꯃꯔꯝ ꯑꯁꯤꯅ ꯑꯣꯏꯕꯅ ꯃꯥꯁꯦ ꯄꯩꯁꯥ ꯑꯃꯁꯨꯡ ꯁꯅꯥ ꯂꯤꯛꯀꯣꯟ ꯌꯥꯝꯅ ꯐꯪꯈꯤ꯫ ꯃꯇꯧ ꯑꯁꯨꯝꯅ ꯑꯗꯨꯝ ꯀꯣꯏꯔꯛꯄꯗꯒꯤ ꯅꯣꯡꯃꯗꯤ ꯅꯤꯡꯊꯧ ꯄꯥꯟꯕ ꯈꯨꯟ ꯑꯃꯗ ꯂꯥꯛꯈꯤ꯫ ꯅꯤꯡꯊꯧ ꯑꯗꯣ ꯑꯌꯨꯛ ꯉꯟꯇꯥꯒꯤ ꯅꯨꯡꯁꯥ ꯌꯥꯏꯗꯨꯅ ꯃꯥꯒꯤ ꯄ꯭ꯔꯖꯥ ꯃꯌꯥꯝꯒ ꯐꯝꯃꯤꯟꯅꯗꯨꯅ ꯋꯥꯔꯤ ꯁꯥꯟꯅꯗꯨꯅ ꯂꯩꯔꯝꯃꯤ꯫ ꯃꯇꯥꯡ ꯑꯗꯨꯗ ꯉꯁꯥꯏꯒꯤ ꯁꯅꯥ ꯂꯨꯄꯥ ꯂꯂꯣꯟꯕ ꯅꯨꯄꯥ ꯑꯗꯨꯅ ꯅꯤꯡꯊꯧꯒꯤ ꯃꯅꯥꯛꯇ ꯂꯥꯛꯑꯒ ꯅꯤꯡꯊꯧꯗ ꯍꯥꯏꯖꯈꯤ, "ꯅꯤꯡꯊꯧ, ꯑꯩꯒꯤ ꯈꯨꯠꯇ ꯃꯅꯤ ꯑꯅꯤꯈꯛ ꯂꯩ꯫ ꯃꯅꯤ ꯑꯅꯤ ꯑꯁꯦ ꯑꯃꯅ ꯑꯁꯦꯡꯕꯅꯤ, ꯑꯃꯅ ꯁꯦꯡꯗꯕꯅꯤ꯫ ꯑꯗꯨꯕꯨ ꯑꯅꯤꯁꯦ ꯆꯞ ꯃꯥꯟꯅꯩ꯫ ꯀꯔꯤꯒꯨꯝꯕ ꯅꯤꯡꯊꯧꯅ ꯑꯁꯦꯡꯕ ꯃꯅꯤꯁꯦ ꯍꯥꯏꯕ ꯉꯝꯂꯕ, ꯑꯩꯒꯤ ꯃꯅꯤ ꯑꯁꯦ ꯅꯤꯡꯊꯧꯒꯤ ꯑꯣꯏꯖꯔꯣ꯫ ꯑꯗꯨꯒ ꯀꯔꯤꯒꯨꯝꯕ ꯅꯤꯡꯊꯧꯅ ꯑꯁꯦꯡꯕ ꯃꯅꯤꯁꯦ ꯍꯥꯏꯕ ꯉꯝꯗ꯭ꯔꯕ, ꯅꯤꯡꯊꯧꯅ ꯑꯩꯉꯣꯟꯗ ꯁꯅꯥꯅ ꯊꯜꯂꯕ ꯎꯄꯨ ꯑꯃ ꯁꯤꯟꯅꯒꯗꯕꯅꯤ" ꯍꯥꯏꯅ꯫ ꯋꯥꯔꯤ ꯑꯁꯤ ꯍꯥꯏꯔꯕ ꯇꯨꯡꯗ ꯅꯤꯡꯊꯧ ꯑꯗꯨꯁꯨ ꯃꯥꯅ ꯍꯥꯏꯕ ꯏꯟꯈꯤ꯫ ꯅꯤꯡꯊꯧ ꯑꯗꯨꯅ ꯃꯈꯣꯏꯒꯤ ꯈꯨꯟꯅꯥꯏꯗ ꯂꯩꯔꯤꯕ ꯁꯅꯥ ꯂꯨꯄꯥ ꯃꯅꯤ ꯃꯨꯛꯇꯥꯒꯤ ꯃꯔꯝꯗ ꯐꯖꯅ ꯈꯪꯕ ꯉꯝꯕ, ꯑꯦꯛꯁꯄꯤꯔꯤꯌꯦꯟꯁ ꯂꯩꯔꯕ ꯃꯤꯑꯣꯏ ꯈꯨꯗꯤꯡꯃꯛꯁꯦ ꯃꯥꯒꯤ ꯅꯤꯡꯊꯧ ꯁꯪꯗ ꯀꯧꯈꯠꯂꯒ ꯃꯥꯅ ꯍꯥꯏꯈꯤ, "ꯌꯦꯡꯉꯨ, ꯃꯁꯤꯗ ꯂꯩꯔꯤꯕ ꯃꯅꯤ ꯑꯅꯤ ꯑꯁꯦ ꯑꯃꯅ ꯑꯁꯦꯡꯕꯅꯤ, ꯑꯃꯅ ꯁꯦꯡꯗꯕꯅꯤ, ꯑꯗꯨꯕꯨ ꯑꯅꯤꯃꯛꯁꯦ ꯆꯞ ꯃꯥꯟꯅꯩ꯫ ꯀꯔꯤꯒꯨꯝꯕ ꯅꯣꯏꯅ ꯃꯁꯤꯗ ꯑꯁꯦꯡꯕ ꯃꯅꯤꯁꯦ ꯀꯔꯝꯕꯅꯣ ꯍꯥꯏꯕ ꯉꯝꯂꯕ, ꯅꯈꯣꯏꯗ ꯑꯩꯅ ꯑꯉꯛꯄ ꯐꯪꯕ ꯈꯨꯗꯣꯜ ꯑꯃ ꯄꯤꯒꯅꯤ" ꯍꯥꯏꯅ꯫ ꯃꯁꯤ ꯍꯥꯏꯔꯕ ꯇꯨꯡꯗ ꯉꯁꯥꯏꯒꯤ ꯁꯅꯥ ꯂꯨꯄꯥ ꯃꯅꯤ ꯃꯨꯛꯇꯥꯒꯤ ꯃꯔꯝꯗ ꯑꯦꯛꯁꯄꯤꯔꯤꯌꯦꯟꯁ ꯂꯩꯔꯕ ꯃꯤꯑꯣꯏꯁꯤꯡꯁꯤꯅ ꯂꯥꯛꯑꯒ ꯄꯥꯏꯔꯗꯨꯅ ꯅꯩꯔꯗꯨꯅ ꯌꯦꯡꯈꯤ, ꯑꯗꯨꯕꯨ ꯍꯥꯏꯕ ꯉꯝꯗꯦ꯫ ꯑꯃ ꯂꯥꯛꯏ ꯌꯦꯡꯉꯤ, ꯍꯥꯏꯕ ꯉꯝꯗꯦ꯫ ꯑꯃ ꯂꯥꯛꯏ ꯌꯦꯡꯉꯤ, ꯍꯥꯏꯕ ꯉꯝꯗꯦ꯫ ꯃꯇꯧ ꯑꯁꯨꯝꯅ ꯈꯪꯕ ꯉꯝꯗꯕꯗꯒꯤ ꯅꯤꯡꯊꯧ ꯑꯗꯨꯅ ꯃꯁꯥꯗ ꯅꯨꯡꯉꯥꯏꯖꯗꯕꯅꯤꯕ꯫ ꯃꯥꯅ ꯈꯟꯕꯅꯤꯕ, ꯃꯥꯒꯤ ꯈꯨꯟ ꯑꯁꯤꯗ ꯃꯁꯤꯒꯤ ꯃꯅꯤ ꯑꯁꯤꯕꯨ ꯑꯁꯦꯡꯕ ꯃꯁꯛ ꯈꯪꯕ ꯉꯝꯕ ꯃꯤꯑꯣꯏ ꯑꯃꯠꯇ ꯂꯩꯇꯦꯀꯣ ꯍꯥꯏꯅ꯫ ꯃꯇꯧ ꯑꯁꯨꯝꯅ ꯈꯜꯂꯤꯉꯩꯗ ꯃꯔꯛꯇꯒꯤ ꯃꯤꯠ ꯎꯗ꯭ꯔꯕ ꯑꯍꯜ ꯑꯃꯅ ꯊꯣꯛꯂꯒ ꯅꯤꯡꯊꯧ ꯑꯗꯨꯗ ꯍꯥꯏꯖꯕꯅꯦꯕ, "ꯅꯤꯡꯊꯧ, ꯑꯩ ꯑꯃꯨꯛꯇꯪ ꯌꯦꯡꯖꯒꯦ" ꯍꯥꯏꯅ꯫ ꯃꯁꯤ ꯍꯥꯏꯕꯗ ꯉꯁꯥꯏꯒꯤ ꯐꯥꯎꯔ ꯐꯥꯎꯔꯕ ꯃꯤꯑꯣꯏ ꯃꯌꯥꯝꯁꯤꯡꯗꯨꯅ ꯃꯉꯣꯟꯗ ꯅꯣꯛꯅꯖꯕꯅꯦꯕ꯫ "ꯑꯩꯈꯣꯏꯅ ꯐꯥꯎꯕ ꯈꯪꯕ ꯉꯝꯗ꯭ꯔꯕ ꯑꯁꯤꯗ ꯅꯪꯗꯤ ꯃꯤꯠꯁꯨ ꯎꯗꯦ, ꯅꯪꯅ ꯃꯇꯧ ꯀꯔꯝꯅ ꯈꯪꯗꯣꯏꯕ?" ꯍꯥꯏꯅ꯫ ꯃꯁꯤ ꯍꯥꯏꯕꯗ ꯉꯁꯥꯏꯒꯤ ꯃꯤꯠ ꯎꯗꯕ ꯑꯍꯜ ꯑꯗꯨꯅ ꯅꯤꯡꯊꯧꯗ ꯑꯃꯨꯛꯀꯁꯨ ꯔꯤꯀ꯭ꯋꯦꯁ ꯇꯧꯖꯕꯅꯤ, ꯍꯥꯏꯖꯕꯅꯦꯕ꯫ ꯃꯤꯠ ꯎꯗꯕ ꯑꯍꯜ ꯑꯗꯨꯅ ꯑꯗꯨꯝ ꯍꯥꯏꯖꯕꯗꯒꯤ ꯅꯤꯡꯊꯧ ꯑꯗꯣ ꯌꯥꯔꯦ꯫ ꯌꯥꯔꯕ ꯇꯨꯡꯗ ꯉꯁꯥꯏꯒꯤ ꯃꯤꯠ ꯎꯗꯕ ꯑꯍꯜ ꯑꯗꯨꯅ ꯉꯁꯥꯏꯒꯤ ꯃꯅꯤ ꯑꯅꯤ ꯑꯗꯣ ꯃꯈꯨꯠ ꯑꯗꯨꯅ ꯄꯥꯏꯔꯒ ꯍꯥꯏꯔꯞ ꯆꯠꯂꯒ ꯅꯨꯡꯁꯥ ꯃꯅꯥꯛꯇ ꯂꯦꯞꯇꯨꯅ ꯉꯥꯏꯍꯥꯛ ꯂꯩꯕꯅꯦꯕ꯫ ꯂꯦꯞꯇꯨꯅ ꯂꯩꯔꯕ ꯀꯥꯟꯗ ꯉꯥꯏꯍꯥꯛ ꯃꯇꯨꯡꯗ ꯉꯁꯥꯏꯒꯤ ꯃꯤꯠ ꯎꯗꯕ ꯑꯍꯜ ꯑꯗꯨꯅ ꯍꯥꯏꯕꯅꯦꯕ, "ꯅꯤꯡꯊꯧ, ꯃꯁꯤꯒꯤ ꯃꯅꯤ ꯑꯁꯦ ꯃꯁꯤꯅ ꯑꯁꯦꯡꯕꯅꯤ, ꯑꯗꯨꯒ ꯑꯃ ꯑꯁꯤꯅ ꯁꯦꯡꯗꯕꯅꯤ"꯫ ꯃꯁꯤ ꯍꯥꯏꯔꯛꯄꯗ ꯉꯁꯥꯏꯒꯤ ꯁꯅꯥ ꯂꯨꯄꯥ ꯂꯂꯣꯟꯕ ꯅꯨꯄꯥ ꯑꯗꯣ ꯑꯉꯛꯄ ꯐꯪꯕꯅꯦꯕ꯫ ꯃꯥꯅ ꯅꯤꯡꯊꯧ ꯑꯗꯨꯗ ꯍꯥꯏꯕꯅꯦꯕ, "ꯅꯤꯡꯊꯧ, ꯃꯥꯅ ꯍꯥꯏꯔꯤꯕꯁꯦ ꯆꯨꯝꯃꯤ꯫ ꯃꯥꯅ ꯍꯥꯏꯔꯤꯕ ꯃꯅꯤ ꯑꯁꯦ ꯑꯁꯦꯡꯕ ꯃꯅꯤꯅꯤ"꯫ ꯃꯁꯤ ꯍꯥꯏꯔꯒ ꯉꯁꯥꯏꯒꯤ ꯁꯅꯥ ꯂꯨꯄꯥ ꯂꯂꯣꯟꯕ ꯅꯨꯄꯥ ꯑꯗꯣ ꯃꯅꯤ ꯑꯗꯨ ꯊꯝꯂꯝꯂꯒ ꯃꯥ ꯆꯠꯈꯔꯦ꯫ ꯃꯥꯅ ꯆꯠꯈ꯭ꯔꯕ ꯇꯨꯡꯗ ꯉꯁꯥꯏꯒꯤ ꯅꯤꯡꯊꯧ ꯑꯗꯨꯅ ꯃꯤꯠ ꯎꯗꯕ ꯑꯍꯜ ꯑꯗꯨꯗ ꯍꯪꯕꯅꯦꯕ, "ꯅꯪꯅ ꯃꯇꯧ ꯀꯔꯝꯅ ꯈꯪꯂꯤꯕ? ꯀꯅꯥ ꯑꯃꯠꯇꯅ ꯍꯥꯏꯕ ꯉꯝꯗ꯭ꯔꯕ ꯑꯁꯤꯗ ꯅꯪꯗꯤ ꯃꯤꯠꯁꯨ ꯎꯗꯦ"꯫ ꯃꯁꯤ ꯍꯥꯏꯔꯛꯄꯗ ꯉꯁꯥꯏꯒꯤ ꯑꯍꯜ ꯑꯗꯨꯅ ꯍꯥꯏꯕꯅꯦꯕ, "ꯉꯁꯥꯏꯒꯤ ꯑꯩꯅ ꯅꯨꯡꯁꯥꯗ ꯉꯥꯏꯍꯥꯛ ꯃꯅꯤ ꯑꯅꯤ ꯑꯗꯣ ꯄꯥꯏꯅ ꯂꯩꯕꯗ ꯑꯃꯅ ꯁꯥꯒꯠꯂꯛꯏ, ꯑꯃꯅ ꯑꯗꯨꯝ ꯏꯪꯗꯨꯅ ꯂꯩ꯫ ꯑꯁꯥꯕ ꯑꯗꯨꯗꯤ ꯂꯤꯛꯂꯥꯏꯅꯤ, ꯑꯗꯨꯒ ꯑꯁꯦꯡꯕ ꯃꯅꯤꯗꯤ ꯀꯩꯗꯧꯉꯩꯗ ꯁꯥꯔꯣꯏ, ꯃꯇꯝ ꯄꯨꯝꯕꯗ ꯏꯪꯅ ꯂꯩꯒꯅꯤ"꯫ ꯋꯥꯍꯩ ꯑꯗꯨ ꯇꯥꯔꯕ ꯇꯨꯡꯗ ꯅꯤꯡꯊꯧ ꯑꯗꯨꯅ ꯃꯤꯠ ꯎꯗꯕ ꯑꯍꯜ ꯑꯗꯨꯗ ꯍꯥꯏꯕꯅꯦꯕ, "ꯉꯁꯤꯗꯤ ꯅꯪꯅ ꯑꯩꯒꯤ ꯅꯤꯡꯊꯧꯁꯪ ꯑꯁꯤꯕꯨ ꯀꯟꯕꯤꯔꯦ ꯃꯤꯌꯥꯝꯒꯤ ꯃꯃꯥꯡꯗꯒꯤ"꯫ ꯃꯁꯤ ꯍꯥꯏꯔꯒ ꯉꯁꯥꯏꯒꯤ ꯑꯍꯜ ꯑꯗꯨꯁꯨ ꯅꯤꯡꯊꯧ ꯑꯗꯨꯅ ꯐꯖꯅ ꯁꯦꯕꯥꯒ ꯇꯧꯗꯨꯅ ꯃꯥꯒꯤ ꯅꯤꯡꯊꯧꯁꯪꯗ ꯃꯤꯒ ꯊꯝꯂꯗꯨꯅ ꯊꯝꯈ꯭ꯔꯦ꯫ ꯃꯁꯤꯒꯤ ꯄꯤꯛꯂꯕ ꯋꯥꯍꯩ ꯑꯁꯤꯗ ꯇꯝꯖꯅꯤꯡꯉꯥꯏ ꯍꯥꯏꯕꯕꯨ, ꯑꯩꯈꯣꯏ ꯃꯤꯑꯣꯏꯕꯁꯦ ꯄꯤꯛꯂ ꯄꯤꯛꯂꯕ ꯋꯥꯍꯩꯗ, ꯀꯔꯤꯁꯨ ꯂꯩꯇꯕ ꯋꯥꯍꯩꯗ ꯄꯪꯁꯥꯎꯗ ꯁꯥꯎꯒꯟꯕ, ꯃꯁꯥꯕꯨ ꯐꯥꯊꯕ ꯉꯝꯗꯕ ꯃꯤꯑꯣꯏ ꯑꯁꯦ, ꯃꯁꯦ ꯂꯤꯛꯂꯥꯏꯒ ꯆꯞ ꯃꯥꯟꯅꯩꯕ꯫ ꯑꯗꯨꯒ ꯃꯤꯅ ꯍꯥꯏꯕꯗ ꯐꯖꯅ ꯃꯨꯟꯅ ꯇꯥꯕ, ꯁꯥꯎꯅꯤꯡꯕ ꯋꯥꯍꯩ ꯀꯌꯥꯕꯨ ꯇꯥꯔꯒꯁꯨ ꯁꯥꯎꯗꯕꯤꯗ ꯃꯁꯥꯕꯨ ꯀꯟꯇ꯭ꯔꯣꯜ ꯇꯧꯔꯒ, ꯃꯤꯅ ꯉꯥꯡꯂꯤꯕꯗꯕꯨ ꯐꯖꯅ ꯃꯨꯟꯅ ꯈꯟꯊꯔꯒ ꯃꯁꯥꯗꯣ ꯏꯪꯊꯅ ꯂꯩꯕ ꯉꯝꯕ ꯃꯤꯑꯣꯏ ꯑꯁꯦ, ꯃꯁꯤ ꯃꯅꯤꯒ ꯆꯞ ꯃꯥꯟꯅꯩꯕ, ꯃꯗꯨ ꯃꯅꯤꯅꯤꯕ꯫ ꯃꯁꯤ ꯍꯥꯏꯔꯒ ꯉꯁꯤꯒꯤ ꯋꯥꯔꯤ ꯑꯁꯦ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤꯅ ꯅꯨꯡꯉꯥꯏꯕꯤꯕ ꯊꯣꯛꯂꯒꯗꯤ ꯑꯩꯒꯤ ꯆꯦꯅꯦꯜꯁꯦ ꯅꯨꯡꯁꯤꯕꯤꯗꯨꯅ ꯂꯥꯏꯛ, ꯁꯕꯁꯀ꯭ꯔꯥꯏꯕ ꯑꯃꯁꯨꯡ ꯁꯤꯌꯔ ꯇꯧꯕꯤꯔꯝꯃꯨ꯫ ꯑꯗꯨꯒ ꯃꯁꯤꯒꯨꯝꯕ ꯋꯥꯔꯤ ꯀꯌꯥ ꯑꯃ ꯑꯩꯒꯤ ꯆꯦꯅꯦꯜ ꯑꯁꯤꯗ ꯃꯇꯝ ꯄꯨꯝꯕꯗ ꯇꯥꯕꯤꯕ ꯐꯪꯕꯤꯒꯅꯤ꯫ ꯃꯁꯤ ꯍꯥꯏꯔꯒ ꯃꯇꯥꯡ ꯑꯁꯤꯗ ꯂꯣꯏꯁꯤꯟꯖꯔꯦ꯫ ꯊꯦꯡꯅꯔꯁꯤ ꯑꯩꯒꯤ ꯃꯊꯪꯒꯤ ꯚꯤꯗꯤꯑꯣꯗ꯫ ꯃꯇꯝꯗꯨ ꯐꯥꯎꯕꯒꯤꯗꯃꯛꯇ ꯕꯥꯏ ꯕꯥꯏ, ꯇꯥꯇꯥ꯫